ꯍꯥꯏ, ꯏꯆꯤꯟ ꯏꯅꯥꯎ ꯄꯨꯝꯅꯃꯛ, ꯉꯁꯤꯁꯨ ꯑꯀꯣꯏꯕ ꯃꯊꯦꯜꯅ ꯑꯩꯈꯣꯏꯒꯤ ꯚꯤꯗꯤꯑꯣ ꯑꯃ ꯄꯨꯖꯔꯛꯂꯤ꯫ ꯃꯗꯨꯗꯤ ꯑꯩꯈꯣꯏꯒꯤ ꯂꯧꯐꯝꯗ ꯇꯤꯟ ꯇꯥꯕ ꯈꯣꯠꯄ, ꯋꯥꯍꯤꯛ ꯇꯥꯅꯕ, ꯐꯧꯅꯥꯕ ꯌꯥꯎꯕ ꯂꯥꯏꯅꯥ ꯇꯤꯟꯅꯥ ꯃꯌꯥꯝꯁꯤꯒꯤ ꯃꯔꯝꯗ ꯑꯩꯈꯣꯏꯒꯤ ꯀ꯭ꯋꯥꯀꯩꯊꯦꯜꯗ ꯂꯩꯕ ꯒ꯭ꯔꯤꯟ ꯐꯥꯎꯟꯗꯦꯁꯟꯅ ꯃꯈꯣꯏꯅ ꯄꯨꯔꯛꯇꯨꯅ ꯑꯩꯈꯣꯏ ꯑꯦꯒ꯭ꯔꯤꯒꯤ ꯗꯣꯛꯇꯔꯅꯆꯤꯡꯕ ꯐꯦꯀꯜꯇꯤ ꯃꯦꯝꯕꯔ ꯈꯔ ꯂꯥꯛꯀꯅꯤ꯫ ꯃꯈꯣꯏꯁꯦ ꯍꯧꯖꯤꯛꯁꯤ ꯂꯝꯕꯤꯗ ꯂꯥꯛꯀꯗꯧꯔꯦ ꯍꯥꯏꯕꯒꯤ ꯄꯥꯎ ꯑꯃ ꯂꯩꯔꯦ꯫ ꯑꯗꯨꯅ ꯑꯩꯈꯣꯏ ꯃꯌꯥꯝ ꯈꯪꯕ ꯌꯥꯕ ꯀꯌꯥ ꯑꯃ, ꯂꯥꯏꯅꯥ ꯇꯤꯟꯅꯥ ꯃꯌꯥꯝ ꯍꯪꯃꯤꯟꯅꯔꯨꯔꯁꯤ꯫ ꯑꯗꯨ ꯍꯧꯖꯤꯛꯁꯤ ꯂꯥꯛꯇ꯭ꯔꯤꯉꯩꯒꯤ ꯃꯔꯛꯁꯤꯗ ꯑꯩꯈꯣꯏ ꯃꯅꯤꯡꯗ ꯂꯩꯔꯤꯕ ꯑꯩꯈꯣꯏꯒꯤ ꯈꯨꯟ ꯈꯔꯁꯤ ꯉꯥꯏꯍꯥꯛ ꯀꯣꯏꯔꯨꯈꯤꯕ ꯇꯥꯏ꯫ ꯈꯨꯜ ꯑꯅꯤ ꯑꯍꯨꯝꯁꯤ ꯀꯃꯥꯏꯅ ꯄꯥꯜꯂꯤ, ꯑꯗꯒꯤ ꯁꯤꯗ ꯂꯩꯔꯤꯕ ꯇꯨꯔꯦꯟ ꯀꯌꯥꯝ ꯐꯖꯕ, ꯑꯗꯩ ꯀꯔꯤ ꯀꯔꯤ ꯑꯩꯈꯣꯏ ꯀꯔꯤ ꯀꯔꯤ ꯑꯋꯥꯠ ꯑꯄꯥ ꯂꯩꯕ ꯀꯩꯗꯧꯕ ꯃꯌꯥꯝ ꯑꯃ ꯑꯩꯈꯣꯏ ꯌꯦꯡꯃꯤꯟꯅꯔꯁꯤ꯫ ꯍꯧꯖꯤꯛꯁꯤ ꯚꯤꯂꯦꯖ ꯈꯔ ꯂꯩꯕꯗꯨꯒꯤ ꯑꯩꯈꯣꯏ ꯃꯆꯤꯟ ꯌꯧꯁꯤꯜꯂꯛꯑꯦ, ꯈꯨꯟ ꯃꯆꯤꯟ ꯌꯧꯁꯤꯜꯂꯛꯑꯦ꯫ ꯑꯗꯨꯅ ꯍꯧꯖꯤꯛꯁꯤ ꯑꯩꯈꯣꯏ ꯆꯪꯗꯨꯅ ꯌꯦꯡꯉꯨꯔꯁꯤ, ꯀꯔꯤ ꯀꯔꯤ ꯂꯩꯕ ꯈꯣꯠꯄ, ꯀꯃꯥꯏꯅ ꯄꯥꯟꯕ ꯈꯣꯠꯄ ꯍꯥꯏꯕꯗꯣ꯫ ꯁꯣꯝꯗ ꯆꯠꯈꯤꯕꯁꯤꯅ ꯑꯩꯈꯣꯏꯒꯤ ꯑꯇꯣꯞꯄ ꯚꯤꯂꯦꯖ ꯑꯃꯅꯤ꯫ ꯁꯤ ꯃꯈꯥꯗ ꯈꯔ ꯉꯝꯅ ꯀꯨꯝꯈꯤꯕꯁꯤꯅ ꯑꯩꯈꯣꯏ ꯈꯣꯔꯤꯐꯣꯛ ꯚꯤꯂꯦꯖꯅꯤ꯫ ꯈꯣꯔꯤꯐꯣꯛ ꯚꯤꯂꯦꯖꯇ ꯍꯥꯟꯅ ꯆꯪꯉꯒ ꯑꯩꯈꯣꯏ ꯌꯦꯡꯃꯤꯟꯅꯔꯨꯔꯁꯤ꯫ ꯈꯣꯔꯤꯐꯣꯛ ꯚꯤꯂꯦꯖꯀꯤ ꯐꯦꯁꯟꯅꯤ ꯃꯁꯤꯗ ꯁꯦꯠꯂꯤꯁꯦ꯫ ꯃꯊꯪꯒꯤ ꯉꯝꯅ ꯀꯥꯔꯤꯕ ꯑꯩꯈꯣꯏꯒꯤ ꯚꯤꯂꯦꯖ ꯑꯁꯤꯅ ꯃꯊꯪꯒꯤ ꯚꯤꯗꯤꯑꯣꯗ ꯑꯃꯨꯛ ꯎꯠꯆꯔꯛꯀꯦ꯫ ꯃꯌꯥꯝꯅ ꯅꯨꯡꯁꯤꯔꯕ ꯏꯆꯤꯟ ꯏꯅꯥꯎꯁꯤꯡꯅ ꯚꯤꯗꯤꯑꯣ ꯑꯁꯤ ꯌꯦꯡꯕꯤꯔꯒ ꯂꯥꯏꯛ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫ ꯃꯊꯪꯗꯁꯨ ꯐꯖ ꯐꯖꯕ ꯑꯩꯈꯣꯏꯒꯤ ꯀꯥꯟꯅꯕ ꯚꯤꯗꯤꯑꯣ ꯃꯌꯥꯝ ꯑꯃ ꯊꯥꯒꯠꯆꯔꯛꯀꯦ꯫ ꯈꯨꯟꯗꯨ ꯌꯦꯡꯃꯤꯟꯅꯔꯨꯔꯁꯤ ꯃꯌꯥꯝ꯫ ꯍꯧꯖꯤꯛꯁꯤ ꯈꯣꯔꯤꯐꯣꯛ ꯚꯤꯂꯦꯖ ꯌꯧꯁꯤꯜꯂꯛꯂꯦ꯫ ꯃꯣꯏꯗ ꯀꯥꯈꯠꯄ ꯌꯧꯔꯛꯂꯦ꯫ ꯁꯤ ꯃꯌꯥꯝ ꯃꯣꯏꯒꯤ ꯑꯗꯨꯝ ꯂꯩꯖꯔꯦ ꯑꯃꯗꯤ ꯃꯊꯛ ꯃꯈꯥ ꯂꯩꯔꯤꯕ ꯃꯌꯥꯝꯁꯤ ꯌꯥꯝ ꯐꯖꯅ ꯂꯩ꯫ ꯑꯗꯒꯤ ꯁꯣꯝꯗ ꯁ꯭ꯀꯨꯜ ꯒ꯭ꯔꯥꯎꯟꯁꯤꯗ ꯑꯩꯈꯣꯏꯒꯤ ꯐꯨꯠꯕꯣꯜ ꯒ꯭ꯔꯥꯎꯟ ꯑꯃ ꯂꯩꯔꯦ꯫ ꯃꯌꯥꯝ ꯌꯥꯝ ꯐꯖꯅ ꯁꯥꯟꯅꯩ, ꯑꯉꯥꯡ ꯇꯦꯂꯦꯟ ꯂꯩꯕ ꯌꯥꯝꯅ ꯌꯥꯎꯏ꯫ ꯑꯗꯒꯤ ꯁꯣꯝꯗ ꯎꯔꯤꯕ ꯆꯤꯡꯁꯤꯅ ꯃꯃꯥꯡꯒꯤ ꯚꯤꯗꯤꯑꯣꯗ ꯌꯥꯎꯈꯤꯕ ꯂꯥꯡꯖꯤꯃꯥꯟꯕꯤ ꯍꯥꯏꯕ ꯆꯤꯡꯗꯨꯅꯤ꯫ ꯌꯥꯝ ꯐꯖꯕ ꯆꯤꯡꯅꯤ꯫ ꯑꯗꯒꯤ ꯁꯣꯝꯗ ꯚꯣꯂꯤꯕꯣꯜ ꯒ꯭ꯔꯥꯎꯟ ꯑꯃꯁꯨ ꯂꯩ꯫ ꯑꯉꯥꯡ ꯌꯥꯝ ꯐꯖꯅ ꯍꯩꯅ ꯁꯥꯟꯅꯔꯤ, ꯇꯦꯂꯦꯟ ꯂꯩꯕ ꯑꯉꯥꯡ ꯌꯥꯝꯅ ꯌꯥꯎꯏ꯫ ꯑꯗꯣ ꯍꯧꯖꯤꯛ ꯃꯊꯛꯇ ꯆꯔꯆ ꯑꯃ ꯂꯩ, ꯆꯔꯆꯇꯨ ꯌꯧꯅꯕ ꯑꯩꯈꯣꯏ ꯑꯃꯨꯛ ꯌꯦꯡꯃꯤꯟꯅꯔꯨꯔꯁꯤ꯫ ꯆꯔꯆ ꯑꯁꯤꯒꯤ ꯒ꯭ꯔꯥꯎꯟꯗꯁꯨ ꯋꯥ ꯃꯈꯜ ꯀꯌꯥ ꯀꯌꯥ ꯍꯧꯔꯤ꯫ ꯑꯗꯨ ꯁꯤꯒꯤ ꯋꯥ ꯃꯈꯜꯁꯤꯅ ꯃꯔꯨꯕꯣꯛꯀ ꯍꯥꯏꯅꯕ ꯇꯝꯗꯗꯤ ꯀꯌꯥ ꯍꯧꯗ꯭ꯔꯕ ꯋꯥꯅꯤ꯫ ꯑꯗꯨ ꯃꯁꯤꯗꯗꯤ ꯌꯥꯝ ꯐꯖꯅ ꯋꯥꯡ ꯆꯥꯎꯅ ꯐꯅ ꯍꯧꯔꯝꯃꯤ꯫ ꯃꯁꯤꯒꯤ ꯇꯨꯔꯦꯜꯁꯤ ꯅꯍꯥꯟ ꯏꯁꯤꯡꯒꯤ ꯚꯤꯗꯤꯑꯣꯗ ꯌꯥꯎꯈꯤꯕ ꯁꯖꯤꯔꯧ ꯇꯨꯔꯦꯜ ꯍꯥꯏꯕꯗꯨꯅꯤ꯫ ꯃꯁꯤꯗꯒꯤ ꯁꯨꯝ ꯆꯦꯟꯊꯔꯀꯥꯟꯗ ꯅꯍꯥꯟꯒꯤ ꯇꯝꯄꯥꯛ ꯌꯧꯔꯛꯑꯀꯥꯟꯗ ꯃꯥꯏ ꯃꯥꯒꯤ ꯕ꯭ꯔꯥꯟꯁ, ꯍꯥꯏꯕꯗꯤ ꯃꯈꯥꯗ, ꯋꯥꯡꯗ, ꯃꯃꯥꯡꯗ ꯆꯦꯟꯕ ꯃꯌꯥꯝꯗꯨ ꯑꯣꯏꯈꯤꯗꯣꯏꯅꯤ꯫ ꯑꯗꯨ ꯏꯁꯤꯡꯁꯤ ꯀꯃꯥꯏ ꯀꯃꯥꯏ ꯇꯧꯔꯤ ꯍꯥꯏꯕ ꯀꯩꯅꯣꯗꯨ ꯁꯨꯝ ꯌꯦꯡꯕ ꯂꯥꯛꯏꯅꯤ꯫ ꯑꯗꯨ ꯏꯁꯤꯡ ꯈꯔ ꯆꯥꯎꯈꯠꯂꯝꯃꯦ, ꯉꯔꯥꯡ ꯅꯍꯥꯟ ꯅꯣꯡ ꯈꯔ ꯆꯨꯈꯤꯕꯒꯤ ꯐꯤꯕꯝꯗꯨꯅ꯫ ꯇꯨꯔꯦꯜ ꯑꯁꯤꯗ ꯅꯨꯄꯥ ꯑꯃ ꯑꯩꯈꯣꯏꯒꯤ ꯂꯣꯡꯁ꯭ꯔꯥꯏ ꯈꯣꯜꯂꯤꯁꯤ, ꯂꯣꯡꯁ꯭ꯔꯥꯏ ꯈꯣꯟꯕꯁꯤ ꯃꯌꯥꯝꯅꯁꯨ ꯈꯪꯕꯤꯔꯝꯂꯒꯅꯤ꯫ ꯑꯗꯣ ꯃꯥꯅ ꯐꯥꯔꯤꯕ ꯉꯥꯁꯤ ꯀꯔꯤ ꯀꯔꯤ ꯉꯥ ꯐꯥꯕꯅꯣ ꯍꯥꯏꯕꯗꯨ ꯃꯌꯥꯝ ꯑꯃꯨꯛ ꯆꯪꯁꯤꯟꯗꯨꯅ ꯌꯦꯡꯃꯤꯟꯅꯔꯁꯤ꯫ ꯃꯥꯅ ꯐꯥꯔꯤꯕ ꯉꯥ ꯃꯈꯜ ꯑꯁꯤꯗꯤ ꯑꯩꯈꯣꯏꯒꯤ ꯅꯨꯡꯂꯛꯇ ꯂꯩꯕ ꯅꯨꯡꯉꯥ ꯃꯆꯥ ꯈꯔ ꯄꯤꯛꯄ ꯖꯥꯠꯇꯨ ꯑꯣꯏꯔꯝꯃꯦ꯫ ꯃꯁꯤ ꯃꯨꯠꯈꯤꯒꯗꯧꯔꯕ ꯉꯥ ꯃꯈꯜꯅꯤ꯫ ꯑꯗꯨ ꯃꯁꯤ ꯌꯥꯝꯅ ꯃꯍꯥꯎ ꯂꯩꯕ, ꯊꯣꯡꯕꯗ ꯑꯩꯈꯣꯏꯒꯤ ꯊꯥꯎꯔꯦꯛꯀꯁꯤ ꯂꯦꯛ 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 ꯀꯥꯕ ꯉꯥ ꯃꯈꯜ ꯑꯗꯨꯅꯤ꯫ ꯃꯐꯝ ꯈꯨꯗꯤꯡꯃꯛꯇ ꯀꯌꯥ ꯐꯪꯅꯗ꯭ꯔꯕ ꯉꯥꯅꯤ ꯃꯥꯅ ꯐꯥꯔꯤꯕ ꯉꯥ ꯃꯈꯜ ꯑꯁꯦ꯫ ꯈꯣꯔꯤꯄꯣꯛ ꯚꯤꯂꯦꯖ, ꯀꯥꯡꯄꯣꯛꯄꯤ ꯗꯤꯁꯇ꯭ꯔꯤꯛ, ꯃꯁꯤꯗ ꯒꯣꯔꯃꯦꯟꯒꯤ UJB school ꯑꯃ ꯂꯩꯔꯦ꯫ ꯃꯁꯤ ꯀ꯭ꯂꯥꯁ 5 ꯐꯥꯎꯕ ꯇꯝꯃꯤ꯫ ꯀ꯭ꯂꯥꯁ 5ꯇꯒꯤ ꯍꯥꯏ ꯁ꯭ꯀꯨꯜ ꯇꯝꯕꯁꯤꯅ ꯃꯊꯪ ꯃꯊꯪ ꯀꯩꯊꯦꯜꯃꯥꯟꯕꯤꯗ ꯀꯩꯗ ꯃꯊꯪ ꯃꯊꯪ ꯁ꯭ꯀꯨꯜ, ꯑꯗꯒꯤ ꯀꯥꯃꯣꯡꯗ, ꯏꯝꯐꯥꯜꯗ ꯂꯣꯏꯅ ꯇꯝꯈꯤꯗꯣꯏꯅꯤ꯫ ꯍꯧꯖꯤꯛ ꯎꯠꯆꯔꯤꯕꯁꯤ ꯌꯨꯝ ꯑꯃꯒꯤ ꯃꯅꯨꯡꯗ ꯆꯪꯉꯒ ꯎꯕ ꯁꯛꯇꯝꯅꯤ꯫ ꯃꯈꯣꯏꯒꯤ ꯌꯨꯝꯂꯩ ꯀꯩꯔꯩ ꯑꯁꯤ ꯌꯥꯝ ꯐꯖꯅ ꯂꯩ꯫ ꯑꯗꯣ ꯈꯨꯟꯖꯥꯁꯤꯡ ꯑꯁꯤꯅ ꯁꯟ, ꯏꯔꯣꯏ, ꯌꯦꯟ, ꯑꯣꯛ, ꯍꯥꯃꯦꯡꯅꯆꯤꯡꯕ ꯃꯌꯥꯝ ꯑꯃꯁꯨ ꯂꯣꯏꯅꯩ꯫ ꯍꯧꯖꯤꯛꯁꯦ ꯑꯦꯒ꯭ꯔꯤꯒꯤ ꯔꯤꯁꯣꯔꯁ ꯄꯥꯔꯁꯟ ꯑꯃꯗꯤ ꯗꯣꯛꯇꯔꯅꯆꯤꯡꯕ ꯂꯥꯛꯑꯦ ꯍꯥꯏꯕ ꯄꯥꯎ ꯇꯥꯔꯦ꯫ ꯑꯗꯨꯅ ꯂꯧꯕꯨꯛ ꯂꯣꯝꯗ ꯑꯃꯨꯛ ꯆꯠꯂꯁꯤ꯫ ꯁꯤꯗꯩꯗ ꯇꯤꯟ ꯇꯥꯕ꯭ꯔꯥ ꯍꯥꯏꯕꯗꯨꯃꯗꯤ ꯌꯦꯡꯕꯤꯔꯣ꯫ ꯃꯣꯔꯅꯤꯡꯗ, ꯑꯌꯨꯛꯇꯅꯦ꯫ ꯍꯣꯏ, ꯍꯣꯏ, ꯍꯣꯏ꯫ ꯄꯥꯛꯊꯔꯒ ꯍꯥꯏꯐꯦꯠ ꯌꯦꯡꯕꯗ ꯇꯤꯟ ꯑꯉꯧꯕ ꯍꯧꯖꯤꯛ ꯏꯁꯤꯡ ꯊꯥꯗꯣꯛꯄ ꯀꯥꯟꯗ ꯃꯌꯣꯟ ꯆꯤꯛꯀꯤ ꯇꯥꯅꯦꯕ꯫ ꯂꯥꯛꯑꯕꯅꯦ꯫ ꯁꯤꯗ ꯃꯅꯥ ꯊꯣꯛꯀꯅꯤ꯫ ꯇꯣ, ꯇꯣ꯫ ꯑꯇꯩꯗꯗꯤ ꯃꯅꯥ ꯊꯣꯛꯑꯣꯏ꯫ ꯍꯣꯔꯥ ꯍꯣꯏꯗꯤ ꯁꯤ ꯃꯅꯥ ꯊꯣꯛꯑꯗꯤ ꯁꯣꯏꯅ ꯁꯤꯅꯤ꯫ ꯍꯣꯏ, ꯍꯣꯏ꯫ ꯑꯁꯤꯗꯁꯨ ꯑꯀꯪꯕ ꯌꯥꯎꯈ꯭ꯔꯕꯅꯦ꯫ ꯇꯣ, ꯑꯗꯣ ꯁꯤ ꯀꯪꯉꯛꯏꯁꯦ꯫ ꯑꯗꯒꯤ ꯁꯤ ꯂꯣꯏꯔꯒ ꯈꯔ ꯂꯩꯔꯒ ꯀꯣꯛꯐꯥꯏ ꯑꯉꯧ ꯍꯥꯏꯒꯠꯂꯛꯈꯤꯅꯤ꯫ ꯈꯨꯠꯅ ꯁꯤ ꯅꯥꯟꯕꯗ ꯀꯣꯛꯐꯥꯏ ꯑꯉꯧ ꯊꯣꯛꯀꯗꯣꯏꯅꯦ꯫ ꯍꯣꯏ, ꯁꯨꯃꯥꯏꯅ ꯄꯥꯏꯕꯗ ꯑꯉꯧ ꯊꯣꯛꯀꯅꯤ꯫ ꯑꯗꯨꯒꯤ ꯃꯇꯨꯡꯗꯗꯤ ꯁꯤꯗꯣꯏꯅꯤ꯫ ꯑꯗ ꯁꯤꯗꯤ ꯑꯗꯨꯃꯥꯏꯅ ꯀꯟꯇ꯭ꯔꯣꯜ ꯇꯧꯕ ꯌꯥꯕ ꯄꯣꯠꯅꯦ꯫ ꯑꯗꯨꯅꯅꯦ ꯑꯩ ꯉꯁꯥꯏ ꯊꯝꯖꯕꯗꯣ꯫ ꯃꯣꯔꯅꯤꯡꯗ ꯅꯠꯇ꯭ꯔꯒ ꯏꯚꯤꯅꯤꯡꯗ ꯍꯥꯏꯐꯦꯠ ꯌꯦꯡꯀꯥꯟꯗ ꯄꯥꯛꯊꯕꯗ ꯃꯊꯛꯇ ꯇꯤꯟ ꯇꯥꯔꯕꯗꯤ, ꯁꯤꯒꯤ ꯑꯁꯤꯗꯒꯤ ꯊꯥꯔꯛꯄ ꯏꯁꯤꯡꯁꯤꯅ ꯊꯥꯖꯤꯜꯂꯒ ꯃꯥꯏ ꯃꯊꯛꯇ ꯂꯩꯕ ꯀꯥꯟꯗ ꯃꯥꯒꯤ ꯁꯤꯒꯨꯝꯕ ꯃꯌꯣꯟ ꯆꯤꯛꯄꯤ ꯍꯥꯏꯅ ꯆꯤꯛꯏꯁꯤ ꯀꯗꯥꯏꯗꯅꯣ ꯍꯥꯏꯗ ꯃꯥ ꯋꯥꯡꯈꯠꯂꯀꯥꯟꯗꯗꯤ ꯐꯧꯁꯤꯅ ꯂꯥꯛꯑꯀꯥꯟꯁꯤꯗꯗꯤ ꯀꯃꯥꯏꯅ ꯇꯧꯒꯦꯗ, ꯁꯤꯒꯨꯝꯕꯗꯒꯁꯨ ꯆꯤꯛꯄ ꯉꯝꯃꯦꯕ, ꯈꯔ ꯊꯣꯠꯇꯛ ꯇꯧꯕ꯫ ꯍꯣꯏ, ꯍꯣꯏ꯫ ꯁꯤꯒꯤ ꯃꯇꯥꯡꯁꯤꯗꯒꯤ ꯀꯥꯈꯠꯂꯒ ꯁꯤꯒꯨꯝꯕꯗ ꯇꯧꯕ꯫ ꯑꯅꯧꯕ ꯀꯩꯅꯣꯗꯣ꯫ ꯈꯔ ꯅꯧꯕ ꯖꯒꯥ꯫ ꯑꯠꯆꯥ, ꯑꯠꯆꯥ, ꯑꯠꯆꯥ꯫ ꯀꯥꯛ ꯀꯥꯛ ꯂꯥꯎꯔꯗꯤ ꯃꯥ ꯇꯥꯕ ꯉꯝꯄꯣꯟꯇꯦꯕ꯫ ꯑꯩꯈꯣꯏꯅ ꯑꯗꯨꯗꯒꯤꯗꯤ ꯃꯥꯏ ꯂꯦꯚꯦꯜꯁꯤ ꯋꯥꯡꯈꯠꯈ꯭ꯔꯗꯤ ꯑꯍꯣꯕꯗꯨꯗ ꯏꯁꯤꯡ ꯆꯪꯉꯤ, ꯑꯗꯨꯒ ꯉꯁꯥꯏ ꯂꯥꯔꯚꯥꯗꯣ ꯑꯗꯨꯐꯥꯎ ꯁꯤꯅꯦ꯫ ꯑꯗꯨꯐꯥꯎ ꯁꯤꯈ꯭ꯔꯅꯤ꯫ ꯑꯗꯒꯤ ꯑꯃꯨꯛ ꯑꯗꯥꯏ ꯇꯤꯟꯗꯨ ꯎꯔꯒꯗꯤ ꯏꯁꯤꯡ ꯋꯥꯡꯈꯠꯅ ꯊꯝ ꯀꯥꯟꯗ ꯃꯥ ꯃꯔꯨꯝ ꯀꯣꯛꯐꯝ ꯊꯤꯕꯗ ꯊꯤ ꯈꯪꯉꯔꯣꯏ꯫ ꯑꯗꯨꯅ ꯑꯇꯣꯞꯄ ꯀꯣꯛꯐꯝ ꯂꯩꯕ ꯖꯒꯥꯗ ꯆꯠꯆꯈꯤꯅꯦꯕ꯫ ꯑꯗꯩ ꯃꯁꯥꯅ ꯑꯗꯨꯝ ꯇꯧꯗꯣꯏꯅꯦ꯫ ꯃꯥꯡꯖꯈ꯭ꯔꯅꯤ꯫ ꯑꯗꯨꯅ ꯑꯩꯈꯣꯏꯅ ꯍꯤꯗꯥꯛ ꯀꯥꯞꯄ ꯉꯥꯛꯇꯅ ꯑꯠꯆꯥ, ꯑꯠꯆꯥ꯫ ꯃꯦꯅꯦꯖ꯫ ꯑꯗꯒꯤ ꯍꯧꯖꯤꯛ ꯋꯥꯍꯤꯛꯁꯦ ꯅꯍꯥꯟ ꯑꯩꯅ ꯀꯥꯞꯄꯗꯣ ꯁꯨꯗꯣꯃꯣꯅꯥꯁ ꯑꯊꯤꯠꯄꯗꯣ꯫ ꯐ꯭ꯂꯣꯔꯦꯁꯦꯟꯗꯣ ꯈꯪꯉꯦ꯫ ꯑꯊꯤꯠꯄꯗꯨꯒ ꯑꯦꯒ꯭ꯔꯣꯚꯤꯇꯥ꯫ ꯑꯦꯒ꯭ꯔꯣꯚꯤꯇꯥꯒ ꯀꯥꯞꯄꯦ꯫ ꯁꯨꯗꯣꯃꯣꯅꯥꯁꯀꯤ ꯐꯕꯁꯤꯅ ꯀꯃꯥꯏꯅ ꯇꯧꯒꯦꯗ, ꯉꯁꯥꯏꯒꯤ ꯕ꯭ꯂꯥꯁ ꯇꯥꯕꯗꯣ, ꯑꯗꯨꯁꯨ ꯑꯩꯈꯣꯏꯅ ꯀꯩꯅꯣꯝꯇ ꯍꯥꯏꯖꯔꯝꯒꯦ ꯁꯤꯗꯩꯗ꯫ ꯍꯣꯏ, ꯍꯣꯏ꯫ ꯁꯤꯒꯤ ꯁꯤꯒꯤ ꯐꯧꯁꯤꯡꯁꯤꯒꯤ ꯀꯩꯅꯣꯁꯦ, ꯃꯅꯥꯁꯦ ꯍꯥꯏꯐꯦꯠꯇꯪ ꯄꯥꯏꯔꯒ ꯌꯦꯡꯕꯤꯌꯨꯀꯣ ꯁꯦ꯫ ꯈꯨꯠꯅ ꯁꯤ ꯃꯈꯥꯗ ꯅꯥꯟꯊꯕ ꯁꯨꯡꯉꯝ ꯉꯝꯃꯣꯏ꯫ ꯑꯣ, ꯍꯣ, ꯍꯣ, ꯍꯣ꯫ ꯈꯔ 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 ꯑꯗꯨꯝ ꯐꯧꯒꯤ ꯃꯅꯥꯁꯤꯡꯁꯦ ꯁꯨꯃꯥꯏꯅ ꯂꯩꯅꯦꯕ꯫ ꯑꯗꯨꯅ ꯁꯤꯒꯤꯁꯤ ꯄꯣꯝꯃꯕꯅꯤꯅ, ꯑꯗꯨꯅ ꯁꯤꯒꯤꯁꯤ ꯍꯧꯖꯤꯛ ꯂꯩꯔꯗꯤ ꯁꯤ ꯃꯈꯥ ꯂꯩꯔꯦ꯫ ꯁꯤꯒꯤꯁꯤ ꯐ꯭ꯂꯦꯛ ꯂꯤꯐ ꯑꯣꯏꯗꯣꯏꯅꯦꯕ꯫ ꯁꯥꯠꯂꯝꯗꯥꯏꯒꯤꯗꯣ꯫ ꯁꯥꯠꯂꯝꯗꯥꯏꯒꯤ ꯈ꯭ꯋꯥꯏ ꯃꯇꯣꯟ ꯊꯪꯕꯗꯨꯅꯦꯕ꯫ ꯑꯇꯩꯗꯤ ꯁꯨꯃꯥꯏꯅ ꯃꯈꯥꯗ ꯈꯔ ꯈꯔ ꯇꯥꯅꯤ꯫ ꯃꯥꯗꯤ ꯆꯞ ꯌꯨꯡꯅꯦꯕ꯫ ꯑꯗꯨꯅ ꯅꯨꯡꯁꯤꯠꯅ ꯁꯤꯜꯂꯛꯑꯀꯥꯟꯗ, ꯄꯣꯔꯛꯑꯀꯥꯟꯗ ꯀꯣꯛꯐꯥꯏ ꯃꯔꯨꯁꯤ ꯁꯤꯗ ꯄꯟ ꯇꯥꯕꯗ ꯄꯟꯅꯦ ꯃꯥꯁꯦ꯫ ꯁꯨꯡ ꯂꯦꯡ ꯂꯦꯡꯉꯣꯏꯕ꯫ ꯑꯗꯨꯒ ꯑꯍꯤꯡꯒꯤ ꯂꯤꯛꯂꯥꯁꯤ ꯇꯥꯔꯛꯑꯀꯥꯟꯗ ꯁꯤꯗꯒꯤ ꯆꯦꯟꯊꯔꯛꯀꯅꯦꯕ꯫ ꯑꯗꯨꯒ ꯁꯤꯗꯒꯤ ꯃꯥꯒꯤ ꯐꯧꯒꯤ ꯆꯔꯣꯡꯗꯨ ꯊꯤꯡꯒꯠꯂꯛꯀꯅꯤꯅ꯫ ꯆꯔꯣꯡꯒ ꯃꯅꯥꯒꯒꯤ ꯑꯅꯤꯒꯤ ꯀꯥꯔꯛꯇꯨꯗ ꯏꯁꯤꯡꯒꯤ ꯗ꯭ꯔꯣꯞꯇꯨ ꯇꯨꯡꯉꯒ ꯂꯩꯅꯦꯕ꯫ ꯇꯨꯡꯉꯒ ꯂꯩꯀꯥꯟꯗ ꯃꯉꯣꯟꯗꯒꯤ ꯊꯥꯗꯣꯔꯛꯄ ꯑꯦꯃꯤꯅꯣ ꯑꯦꯁꯤꯗꯅ ꯃꯔꯝ ꯑꯣꯏꯔꯒ ꯇꯥꯔꯛꯏꯕ ꯀꯣꯅꯤꯗꯤꯌꯥꯗꯨ ꯀꯣꯛꯐꯥꯏꯗꯣ ꯁꯤꯗꯩꯗ ꯕ꯭ꯂꯥꯁ ꯂꯩꯔꯦꯅꯀꯣ ꯁꯦ꯫ ꯁꯤ ꯕ꯭ꯂꯥꯁꯁꯦ ꯁꯤꯗꯒꯤ ꯊꯥꯗꯣꯔꯛꯄ ꯀꯣꯛꯐꯥꯏ ꯃꯔꯨꯁꯤ ꯃꯁꯤꯡ ꯀꯌꯥꯃꯨꯛ ꯌꯥꯝꯒꯦꯗ 5000 ꯇꯨ 7000ꯅꯦꯕ꯫ ꯁ꯭ꯄꯣꯔ ꯑꯃꯗꯒꯤ ꯊꯥꯗꯣꯔꯛꯀꯗꯣꯏꯁꯦ꯫ ꯇꯣ ꯑꯗꯨꯗꯤ ꯀꯌꯥꯝ ꯌꯥꯝꯈ꯭ꯔꯒꯦꯕ ꯇꯧꯗꯣꯏꯗꯣ? ꯑꯗꯨꯅ ꯁꯤꯒꯨꯝꯕ ꯑꯃ ꯂꯩꯕꯗ ꯑꯩꯈꯣꯏꯅ ꯄꯥꯝꯕꯤ ꯑꯃꯗ ꯗꯣꯠ ꯃꯉꯥ ꯂꯩꯔꯗꯤ ꯍꯤꯗꯥꯛ ꯀꯥꯞꯇ ꯌꯥꯗ꯭ꯔꯦ ꯀꯥꯏꯅ ꯍꯥꯏ, ꯃꯗꯨꯒꯤ ꯏꯝꯄꯣꯔꯇꯦꯟꯁꯇꯣ ꯃꯌꯥꯝꯗ ꯊꯝꯕ ꯗꯔꯀꯥꯔ ꯑꯣꯏ꯫ ꯑꯗꯨꯒ ꯁꯤꯗꯩꯗ ꯂꯥꯛꯑꯀꯥꯟꯗ ꯃꯥꯏ ꯃꯌꯣꯟꯗꯨꯗ ꯇꯧꯔꯒ ꯀꯣꯛꯐꯥꯏꯁꯤ ꯍꯧꯈ꯭ꯔꯅꯦꯕ꯫ ꯃꯔꯝꯗꯤ ꯃꯥꯒꯤ ꯆꯔꯣꯡꯁꯤ ꯁꯨꯝ ꯃꯊꯛꯇ ꯊꯤꯡꯒꯠꯂꯛꯑꯅꯤꯅ, ꯑꯗꯨꯅꯅꯦ ꯆꯔꯣꯡꯒꯤ ꯃꯍꯥ ꯃꯔꯛꯇꯨꯗ ꯑꯣꯏꯅ ꯗꯥꯛ ꯂꯩꯔꯤꯁꯤ꯫ ꯃꯔꯛꯁꯤꯗ ꯀꯃꯥꯏꯅ ꯅꯥꯔꯤꯅꯣ ꯁꯤ ꯃꯌꯥꯝꯒꯤ ꯀꯣꯏꯁꯟꯅꯦꯕ꯫ ꯑꯗꯨ ꯃꯔꯛꯇ ꯑꯣꯏꯕꯒꯤ ꯃꯔꯝꯗꯤ ꯃꯥ ꯕꯦꯁꯇ ꯍꯥꯟꯅ ꯂꯩꯔꯝꯕ ꯀꯥꯟꯗ ꯃꯥꯒꯤ ꯃꯈꯣꯡꯗꯨꯗ ꯅꯥꯈ꯭ꯔꯕꯅꯤ, ꯑꯗꯨꯒ ꯊꯤꯡꯒꯠꯈ꯭ꯔꯒ ꯃꯥꯏ ꯒ꯭ꯔꯣꯠꯇꯨꯅ ꯃꯔꯝ ꯑꯣꯏꯔꯒ ꯊꯤꯡꯒꯠꯂꯒ ꯃꯊꯛꯇ ꯆꯠꯈꯤꯕ ꯀꯥꯟꯗꯨꯗ ꯑꯗꯨ ꯌꯥꯎꯈꯤꯕꯅꯤ ꯁꯤꯅꯤ꯫ ꯀꯃꯥꯏꯅ ꯇꯧꯒꯦ? ꯃꯊꯪ ꯃꯊꯪ ꯁꯟꯗꯣꯔꯛꯀꯗꯣꯏꯅꯤ ꯁꯤ ꯂꯥꯏꯅꯥꯁꯦ꯫ ꯀꯔꯝꯅ ꯃꯥꯁꯤ ꯈꯪꯆꯥꯎ ꯆꯥꯎꯈꯠꯂꯤꯕꯅꯣ, ꯀꯔꯝꯅ ꯁꯤꯔꯤꯕꯅꯣ, ꯑꯗꯨꯒꯤ ꯃꯇꯥꯡꯗꯣ꯫ ꯍꯧꯖꯤꯛꯀꯤ ꯀꯣꯛꯐꯥꯏꯁꯦ, ꯀꯣꯛꯐꯥꯏꯁꯤꯒꯤ ꯃꯥꯒꯤ ꯇꯣꯉꯥꯟ ꯇꯣꯉꯥꯟꯕ ꯁ꯭ꯇꯦꯖꯗ ꯃꯥꯒꯤ ꯃꯃꯤꯡꯁꯦ ꯇꯣꯉꯥꯟ ꯇꯣꯉꯥꯟ ꯊꯣꯜꯂꯦ꯫ ꯑꯍꯥꯟꯕ ꯁ꯭ꯇꯦꯖꯁꯤꯗꯩꯗ ꯃꯥꯁꯤ ꯀꯃꯥꯏꯅ ꯇꯧꯒꯦꯗ ꯖꯤꯕꯔꯂꯤꯛ ꯑꯦꯁꯤꯗ ꯁꯨꯡꯉꯦꯕ꯫ ꯖꯤꯕꯔꯂꯤꯛ ꯑꯦꯁꯤꯗ ꯁꯨꯡꯉꯕꯅꯤꯅ ꯃꯥꯒꯤ ꯒ꯭ꯔꯣꯠꯁꯤ ꯖꯔ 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 ꯋꯥꯡꯈꯠꯈꯤꯕꯅꯦꯕ꯫ ꯑꯗꯨꯒꯤ ꯃꯇꯝꯗꯨꯗ ꯀꯣꯛꯐꯥꯏꯁꯤꯒꯤ ꯃꯃꯤꯡꯁꯤ ꯖꯤꯕꯦꯔꯦꯂꯥ ꯐꯨꯖꯤꯀꯨꯔꯣꯏ ꯀꯧꯋꯦ꯫ ꯑꯗꯒꯤ ꯑꯃꯨꯛ ꯆꯥꯎꯈꯠꯂꯀꯥꯟꯗ ꯐꯅꯌꯥꯝꯅ ꯋꯥꯡꯉꯛꯑꯀꯥꯟꯗ ꯉꯁꯥꯏꯒꯤ ꯀꯣꯛꯐꯥꯏꯁꯤꯒꯤ ꯃꯦꯆꯤꯌꯣꯔ ꯑꯣꯏꯔꯛꯄ ꯃꯇꯝꯗꯨꯗꯗꯤ ꯃꯥꯒꯤꯅ ꯑꯃꯨꯛ ꯖꯤꯕꯔꯂꯤꯛ ꯑꯦꯁꯤꯗ ꯄꯨꯊꯣꯛꯄ ꯇꯣꯛꯊꯣꯛꯑꯒ ꯐꯨꯖꯦꯔꯤꯛ ꯑꯦꯁꯤꯗ ꯑꯃꯨꯛ ꯁꯨꯡꯉꯦꯕ꯫ ꯑꯗꯨꯅ ꯃꯇꯝꯗꯨꯗꯅ ꯃꯥꯒꯤ ꯃꯃꯤꯡꯁꯦ ꯑꯃꯨꯛ ꯍꯣꯡꯉꯦꯕ꯫ ꯐꯨꯖꯦꯔꯤꯌꯝ ꯃꯣꯅꯤꯂꯤꯐꯣꯔꯃꯤ ꯍꯥꯏꯅ꯫ ꯃꯇꯝꯗꯨꯗ ꯄꯨꯊꯣꯛꯏꯕ ꯐꯨꯖꯦꯔꯤꯌꯝꯗꯨꯅ ꯃꯔꯝ ꯑꯣꯏꯔꯒ ꯃꯥꯁꯤ ꯁꯨꯏꯁꯥꯏꯗ ꯇꯧꯔ ꯁꯤꯌꯦꯕ꯫ ꯑꯁꯨꯝꯅ ꯄꯥꯝꯕꯤꯁꯤ ꯑꯄꯪꯕ ꯆꯔꯥꯅꯤ, ꯈꯪꯆꯥꯎ ꯆꯥꯎꯅꯅꯕ ꯃꯥꯅ ꯑꯃꯨꯛ ꯁꯤꯟꯖꯔꯦ, ꯑꯗꯨꯒ ꯃꯄꯨꯡ ꯐꯥꯔꯀꯥꯟꯗ ꯃꯥ ꯁꯤꯖꯅꯕ ꯐꯨꯖꯦꯔꯤꯛ ꯑꯦꯁꯤꯗ ꯑꯃꯨꯛ ꯄꯨꯊꯣꯛꯑꯒ ꯃꯥꯅ ꯁꯨꯏꯁꯥꯏꯗ ꯇꯧꯔꯒ ꯁꯤ꯫ ꯑꯗꯨꯅꯗꯤ ꯕꯀꯥꯅꯤ ꯍꯥꯏꯅ ꯊꯣꯜꯂꯤꯅꯦ꯫ ꯕꯀꯥꯅꯤ ꯍꯥꯏꯗꯤ ꯑꯄꯪꯕ ꯆꯔꯥ ꯍꯥꯏ꯫ ꯄꯥꯝꯕꯤꯗ ꯃꯊꯛ ꯊꯪꯕꯁꯤꯡꯁꯤꯅ ꯁꯣꯛꯄꯗꯗꯤ, ꯍꯥꯏꯔꯒ ꯁꯣꯛꯄꯗꯗꯤ ꯊꯣꯏꯗꯣꯛꯅ ꯑꯀꯥꯏꯕ ꯄꯤꯗꯦ꯫ ꯑꯗꯨꯕꯨ ꯁꯤꯒꯤ ꯃꯈꯣꯡꯗ ꯑꯩꯅ ꯉꯁꯥꯏ ꯈꯨꯠꯅ ꯅꯥꯝꯗ ꯀꯣꯛꯐꯥꯏ ꯂꯩꯅꯤ ꯍꯥꯏꯗꯣ꯫ ꯀꯣꯛꯐꯥꯏꯁꯤꯅ ꯃꯔꯝ ꯑꯣꯏꯔꯒ ꯀꯣꯛꯐꯥꯏꯁꯤ ꯅꯥꯀꯟꯗ ꯂꯩꯔꯛꯀꯅꯤ, ꯅꯥꯀꯟꯗ ꯂꯥꯏꯅꯥꯗꯨ ꯂꯥꯛꯀꯅꯦꯕ꯫ ꯂꯥꯛꯑꯕꯁꯨ ꯍꯧꯖꯤꯛꯀꯤ ꯃꯊꯪ ꯊꯪꯅꯕꯗꯨꯗꯅꯗꯤ ꯅꯪꯉꯔꯣꯏꯕ ꯁꯤꯗꯤ ꯑꯃꯨꯛ꯫ ꯃꯥꯅ ꯐꯧꯁꯤ ꯍꯧꯖꯤꯛꯇꯤ ꯆꯔꯣꯡ ꯑꯣꯏꯅ ꯀꯩꯅꯣꯒꯤ ꯐꯧꯁꯤ ꯀꯩꯅꯣ ꯂꯥꯛꯑꯕꯅꯤꯅ ꯍꯧꯖꯤꯛꯇꯤ꯫ ꯇꯥꯁꯜꯂꯛꯀꯗꯧꯔꯦ꯫ ꯇꯥꯁꯜꯂꯛꯑꯕꯅꯤꯅ꯫ ꯇꯥꯁꯜꯂꯛꯑ ꯃꯇꯨꯡꯗꯗꯤ ꯃꯥꯅ ꯍꯥꯠꯄ ꯏꯅꯪ ꯅꯪꯉꯔꯣꯏ꯫ ꯑꯗꯨꯅ ꯑꯩꯈꯣꯏꯅ ꯆꯪꯉꯒ ꯐꯨꯛꯇꯅ ꯈꯣꯠꯇꯅ ꯇꯧꯕꯁꯤ ꯅꯨꯡꯉꯥꯏꯇꯕꯒꯤ ꯋꯥꯅꯤ, ꯃꯊꯟꯇ ꯁꯤꯖꯈꯤꯗꯕꯅꯤꯅ꯫ ꯃꯥ ꯈꯛꯀꯤꯗꯃꯛ ꯐꯨꯛꯅꯕꯒꯤꯗꯃꯛꯇ ꯑꯩꯈꯣꯏꯅ ꯃꯈꯥꯗ ꯆꯪ ꯆꯪꯗꯅ ꯇꯧꯕꯁꯤ ꯇꯧꯕꯁꯤ ꯍꯧꯖꯤꯛꯇꯤ ꯇꯧꯗꯕꯅ ꯆꯥꯎꯔꯝꯃꯦ ꯑꯃꯨꯛ ꯂꯧꯁꯤ ꯑꯃꯨꯛ ꯀꯥꯟꯅꯗꯦ꯫ ꯑꯩ ꯌꯦꯡꯕꯗ ꯄꯥꯝꯃꯨꯔꯛꯑꯦꯕꯀꯣ꯫ ꯑꯗꯨ ꯀꯥꯟꯅꯗ꯭ꯔꯦ꯫ ꯂꯧꯗ ꯑꯩꯈꯣꯏꯒꯤ ꯆꯥꯎꯈꯠꯂꯛꯑꯕ ꯃꯈꯣꯛꯁꯦ ꯁꯤꯖꯈꯤꯗꯧꯕꯗ ꯑꯩꯈꯣꯏꯅ ꯐꯨꯛꯎꯗꯅ ꯀꯥꯟꯅꯗ꯭ꯔꯦ꯫ ꯁꯤꯖꯈꯤꯗꯧꯕ ꯊꯣꯛꯍꯜꯂꯤꯕꯗꯣ ꯉꯁꯥꯏꯒꯤ ꯀꯣꯛꯐꯥꯏꯁꯤꯡꯁꯤ ꯃꯈꯥꯗ ꯂꯩꯔꯤꯕꯗꯣ ꯑꯩꯈꯣꯏꯅ ꯏꯁꯤꯡ ꯊꯥꯖꯤꯜꯂꯀꯥꯟꯗꯨꯗꯗꯤ ꯃꯥꯒꯤ ꯀꯣꯛꯐꯥꯏꯁꯤ ꯑꯦꯛꯇꯤꯚ ꯑꯣꯏꯗꯦ꯫ ꯑꯗꯨꯅ ꯂꯩꯕꯥꯛꯁꯤ ꯀꯪꯅ ꯂꯩꯔꯀꯥꯟꯗ ꯑꯁꯤꯒꯤ ꯄꯥꯝꯕꯤꯒꯤ ꯃꯈꯣꯡꯗꯨꯗ ꯀꯣꯛꯐꯥꯏ ꯉꯧꯔꯣꯛ ꯉꯧꯅ ꯀꯣꯏꯁꯤꯜꯂ ꯂꯩꯔꯝꯃꯦ꯫ ꯁꯨꯝ ꯌꯦꯡꯕꯗ ꯏꯁꯤꯡ ꯊꯥꯗꯣꯛꯑꯒ ꯌꯦꯡꯀꯥꯟꯗ ꯑꯃ ꯁꯣꯏꯅ ꯂꯩꯔꯝꯅꯤ, ꯌꯦꯡꯕꯤꯌꯨ꯫ ꯑꯗꯨꯅ ꯑꯩꯈꯣꯏꯅ ꯁꯤꯒꯤ ꯃꯑꯣꯡꯁꯤꯡꯁꯦ ꯈꯔ ꯈꯔ ꯁꯨꯝ ꯅꯩꯅꯔꯒ ꯇꯧꯔꯗꯤ ꯑꯣꯔꯒꯥꯅꯤꯛꯇ ꯂꯥꯛꯄ ꯍꯥꯏꯁꯤ ꯏꯔꯥꯏ ꯂꯥꯏ꯫ ꯃꯥꯅꯦ, ꯇꯞꯅ ꯇꯞꯅ ꯑꯩꯈꯣꯏ ꯀꯔꯝꯅ ꯀꯩꯅꯣꯁꯤ ꯑꯩꯈꯣꯏꯅ ꯃꯦꯅꯦꯖ ꯇꯧꯒꯦ ꯍꯥꯏꯕꯗꯣ꯫ ꯍꯣꯏ, ꯍꯣꯏ, ꯍꯣꯏ꯫ ꯀꯩꯅꯣꯒꯤ ꯃꯊꯪꯒꯤꯗ ꯌꯥꯝ ꯏꯝꯄꯣꯔꯇꯦꯟ ꯑꯣꯏꯕ ꯄꯣꯏꯟ ꯑꯝꯇ ꯊꯝꯖꯔꯝꯒꯦ꯫ ꯑꯩꯈꯣꯏꯅ when two harvest ꯍꯥꯏꯁꯦ ꯃꯅꯤꯄꯨꯔꯒꯤ ꯂꯩꯔꯤꯕ ꯃꯐꯝꯁꯤꯡꯁꯦ ꯂꯣꯏꯅ ꯂꯥꯜꯂꯦ꯫ ꯑꯁ, ꯃꯥꯅꯤ, ꯗꯥꯛꯇꯔ꯫ ꯂꯥꯟꯕꯁꯤꯅ ꯃꯔꯝ ꯑꯣꯏꯔꯒ ꯀꯨꯝꯒꯤ ꯅꯣꯡ, ꯐꯥꯏꯔꯦꯟꯒꯤ ꯅꯣꯡ ꯂꯥꯛꯄ ꯀꯥꯟꯗ ꯑꯩꯈꯣꯏꯅ ꯁꯣꯔꯣꯛ ꯆꯠꯄ ꯀꯥꯟꯗ, "ꯃꯣꯏ ꯐꯧꯁꯤ ꯍꯨꯟꯈ꯭ꯔ ꯖꯥꯠꯂꯥ?" ꯍꯥꯏꯅ ꯈꯪꯗꯕ ꯃꯤꯅꯗꯤ ꯍꯪꯉꯤ꯫ ꯑꯗꯨ ꯍꯨꯟꯕ ꯅꯠꯇꯦ, ꯃꯥꯒꯤ ꯈꯥꯎꯕꯗ ꯁꯣꯏꯕꯗ ꯀꯦꯜꯍꯧꯕ ꯃꯌꯥꯝꯗꯣ꯫ ꯀꯦꯜꯍꯧꯕ ꯃꯌꯥꯝꯗꯣ꯫ ꯑꯗꯨꯅ ꯁꯤꯒꯤꯁꯦ ꯍꯌꯦꯡ ꯄꯥꯜꯂꯛꯑꯀꯥꯟꯗ ꯃꯥꯒꯤ ꯆꯈꯣꯛ ꯅꯥꯏꯔꯤꯉꯩꯅ ꯃꯩꯇꯩꯒꯤ ꯑꯃ ꯂꯩꯗꯅ꯫ ꯁꯥꯏꯃꯨꯛ ꯁꯥꯡꯅ ꯁꯪꯉꯤꯉꯩꯒꯤꯗꯣ꯫ ꯁꯔꯨꯛ ꯀꯩꯅꯣꯒꯤ ꯃꯊꯛꯁꯤꯗꯅ ꯀꯩꯅꯣꯒꯤ 80% ꯁꯤ ꯃꯨꯜꯂꯅꯤ꯫ ꯃꯆꯨ ꯑꯣꯜꯂꯕ꯫ ꯑꯗꯨꯒ 20% ꯑꯃ ꯃꯆꯨ ꯑꯣꯟꯗꯕ ꯃꯇꯝꯁꯦ, ꯁꯤꯗꯩꯁꯤꯗ ꯑꯩꯈꯣꯏꯅ ꯈꯥꯎꯔꯗꯧꯅꯦꯕ꯫ ꯃꯔꯝꯗꯤ ꯃꯈꯥ ꯊꯪꯕꯁꯤꯡꯁꯤꯗꯤ ꯑꯌꯥꯝꯕꯅ ꯆꯦꯐꯤꯅꯦꯕ꯫ ꯑꯍꯥꯡꯕꯅꯦ꯫ ꯑꯗꯨꯗꯤ ꯌꯥꯔꯔꯣꯏ꯫ ꯑꯗꯨ ꯃꯨꯟꯕ ꯉꯥꯏꯔꯤꯉꯩꯗ ꯃꯇꯣꯟꯒꯤ ꯃꯔꯨ ꯃꯇꯣꯟꯒꯤ ꯃꯔꯨ ꯁꯨꯛꯁꯥꯡꯕ ꯑꯃ ꯀꯦꯟꯈ꯭ꯔꯅꯦꯕ꯫ ꯑꯗꯨ ꯐꯅꯤ, ꯑꯗꯣ ꯌꯥꯝ ꯅꯨꯡꯉꯥꯏꯕ ꯑꯃꯅ, ꯍꯣꯏ, ꯍꯣꯏ꯫ ꯐꯦꯃꯤꯂꯤ ꯑꯣꯏꯅ ꯀꯩꯅꯣꯒꯤ ꯏꯁꯥꯁꯨ, ꯑꯗꯒꯤ ꯏꯕꯦꯝꯃꯗꯨꯁꯨ, ꯏꯆꯥ ꯅꯨꯄꯥꯁꯨ ꯂꯣꯏꯅ ꯑꯣꯔꯒꯥꯅꯤꯛꯀꯤ ꯃꯤ ꯑꯣꯏꯔꯝꯕꯁꯦ꯫ ꯃꯥꯁꯨ ꯃꯤꯗꯨ ꯑꯣꯔꯒꯥꯅꯤꯛ ꯑꯣꯏꯕꯗꯨꯅꯦ꯫ ꯄꯥꯝꯕꯤ ꯑꯣꯔꯒꯥꯅꯤꯛ ꯑꯣꯏꯕꯗꯨꯗꯤ ꯏꯔꯥꯏ ꯂꯥꯏ, ꯃꯤꯗꯨꯅ ꯑꯣꯔꯒꯥꯅꯤꯛ ꯑꯣꯏꯗ꯭ꯔꯗꯤꯕ ꯄꯥꯝꯕꯤ ꯌꯥꯝ ꯅꯨꯡꯉꯥꯏꯖꯩ, ꯗꯥꯛꯇꯔ꯫ ꯎꯄꯥꯏ ꯂꯩꯇꯦ꯫ ꯑꯗꯨꯗꯤ ꯂꯣꯏꯁꯤꯜꯂꯁꯤ ꯍꯥꯏꯗꯣ꯫ ꯌꯥꯝ ꯐꯔꯦ, ꯗꯥꯛꯇꯔ꯫ ꯃꯌꯥꯝ ꯂꯦꯡꯕꯤꯔꯛꯄꯒꯤꯗꯃꯛꯇ ꯑꯩ ꯌꯥꯝ ꯍꯟꯅ ꯍꯟꯅ ꯊꯥꯒꯠꯆꯔꯤ꯫ ꯍꯧꯖꯤꯛ ꯃꯤꯌꯥꯝꯅ, ꯂꯧꯃꯤ ꯏꯆꯤꯟ ꯏꯅꯥꯎ ꯃꯌꯥꯝꯅ ꯇꯥꯕꯤꯈ꯭ꯔꯦ, ꯑꯩꯈꯣꯏꯒꯤ ꯒ꯭ꯔꯤꯟ ꯐꯥꯎꯟꯗꯦꯁꯟ ꯀ꯭ꯋꯥꯀꯩꯊꯦꯜꯗ ꯂꯩꯕ NGOꯁꯤꯅ ꯗꯣꯛꯇꯔ ꯄꯨꯕꯤꯔꯛꯇꯅ ꯃꯁꯤꯗ, ꯂꯧꯐꯝ ꯑꯁꯤꯗ ꯇꯥꯔꯤꯕ ꯂꯥꯏꯅꯥ ꯇꯤꯟꯅꯥ ꯀꯔꯤ ꯀꯔꯤ ꯂꯩꯕꯒꯦ, ꯋꯥꯍꯤꯛ ꯇꯥꯕꯒꯤ ꯃꯔꯝ, ꯑꯗꯒꯤ ꯐꯧꯔꯥꯕꯒꯤ ꯃꯔꯝ, ꯑꯗꯨꯒꯤ ꯐꯅꯕꯒꯤ ꯃꯔꯝ, ꯑꯗꯒꯤ ꯏꯁꯤꯡ ꯀꯃꯥꯏꯅ ꯊꯥꯖꯤꯟꯕꯒꯦ, ꯑꯗꯒꯤ ꯏꯁꯤꯡ ꯀꯔꯝ ꯀꯥꯟꯗ ꯐꯥꯠꯇꯣꯛꯀꯗꯒꯦ, ꯑꯗꯒꯤ ꯃꯌꯣꯟ ꯁꯠꯄꯤ ꯇꯥꯔꯒꯅ ꯀꯔꯤ ꯇꯧꯒꯗꯒꯦ ꯍꯥꯏꯕ ꯃꯌꯥꯝ ꯑꯃ ꯑꯩꯈꯣꯏ ꯍꯧꯖꯤꯛ ꯗꯣꯛꯇꯔꯗꯒꯤ ꯑꯃꯗꯤ ꯔꯤꯁꯣꯔꯁ ꯄꯥꯔꯁꯟ ꯃꯌꯥꯝꯗꯒꯤ ꯇꯥꯃꯤꯟꯅꯔꯦ꯫ ꯑꯗꯨꯅ ꯃꯌꯥꯝꯁꯤ, ꯍꯥꯏꯔꯤꯕ ꯃꯌꯥꯝ ꯑꯁꯤ, ꯅꯤꯌꯣꯝ ꯑꯁꯤ ꯏꯟꯕꯤꯔꯦꯔꯒ ꯑꯩꯈꯣꯏ ꯑꯣꯔꯒꯥꯅꯤꯛꯀꯤ ꯍꯤꯗꯥꯛ ꯂꯥꯡꯊꯛ ꯃꯌꯥꯝꯁꯤ ꯍꯥꯞꯄ ꯀꯥꯟꯗ ꯑꯩꯈꯣꯏ ꯑꯣꯔꯒꯥꯅꯤꯛꯀꯤ ꯄꯣꯠꯊꯣꯛꯁꯤ ꯄꯨꯊꯣꯛꯅꯕ ꯃꯌꯥꯝ ꯑꯃꯨꯛꯇꯪ ꯍꯣꯠꯅꯃꯤꯟꯅꯁꯤ ꯍꯥꯏꯗꯨꯅ ꯑꯩꯅ ꯑꯃꯨꯛꯀ ꯍꯟꯅꯁꯨ ꯃꯤꯌꯥꯝꯗ, ꯂꯧꯃꯤ ꯏꯆꯤꯟ ꯏꯅꯥꯎ ꯃꯌꯥꯝꯗ ꯑꯄꯤꯜ ꯇꯧꯖꯔꯤ꯫ ꯚꯤꯗꯤꯑꯣ ꯑꯁꯤꯕꯨ ꯌꯦꯡꯕꯤꯔꯤꯕ ꯅꯨꯡꯁꯤꯔꯕ ꯏꯆꯤꯟ ꯏꯅꯥꯎꯁꯤꯡꯅ ꯂꯥꯏꯛ ꯇꯧꯕ ꯀꯥꯎꯕꯤꯔꯒꯅꯨ꯫ ꯚꯤꯗꯤꯑꯣ ꯃꯌꯥꯝ ꯑꯃꯁꯨ ꯅꯝꯕ ꯂꯣꯏꯗꯨꯅ ꯄ꯭ꯔꯣꯁꯦꯁ ꯇꯧꯗꯨꯅ ꯂꯩꯔꯦ, ꯃꯊꯪ ꯃꯊꯪ ꯊꯥꯒꯠꯂꯛꯂꯒꯅꯤ꯫ ꯚꯤꯗꯤꯑꯣ ꯑꯁꯤ ꯃꯤꯁ ꯇꯧꯗꯅꯕꯒꯤꯗꯃꯛꯇ ꯑꯩꯈꯣꯏꯒꯤ ꯏꯆꯤꯟ ꯏꯅꯥꯎꯁꯤꯡꯅ ꯁꯕꯁꯀ꯭ꯔꯥꯏꯕ ꯇꯧꯕ ꯀꯥꯎꯕꯤꯔꯒꯅꯨ꯫